ꯑꯥꯀꯥꯁꯕꯥꯅꯤ ꯏꯝꯐꯥꯜ, ꯉꯥꯉꯣꯝ ꯀꯤꯔꯟꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯁꯦꯀ꯭ꯌꯨꯔꯤꯇꯤ ꯐꯣꯔꯁꯅ ꯃꯤꯌꯥꯝꯗꯒꯤ ꯅꯝꯗꯨꯅ ꯁꯦꯜ ꯈꯥꯏꯕ ꯑꯃꯁꯨꯡ ꯀ꯭ꯔꯤꯃꯤꯅꯦꯜ ꯑꯦꯛꯇꯤꯚꯤꯇꯤꯁꯤꯡꯗ ꯆꯦꯟꯅꯕ ꯂꯥꯜꯍꯧꯕ ꯃꯉꯥ ꯐꯥꯔꯦ꯫ ꯔꯥꯖ꯭ꯌꯒꯤ ꯍꯦꯜꯊ ꯁꯔꯚꯤꯁꯦꯁ ꯗꯥꯏꯔꯦꯛꯇꯣꯔꯦꯠꯅ ꯍꯥꯏꯔꯤ, PMJAY ꯁ꯭ꯀꯤꯝꯒꯤ ꯀꯥꯔꯗ ꯄꯥꯏꯔꯤꯕ ꯃꯤꯑꯣꯏꯁꯤꯡꯗ ꯃꯈꯥ ꯇꯥꯅ ꯁ꯭ꯀꯤꯝ ꯑꯁꯤꯒꯤ ꯀꯥꯟꯅꯕ ꯐꯪꯍꯟꯅꯕ ꯂꯦꯞꯇꯅ ꯍꯣꯠꯅꯔꯤ꯫ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯅ꯭ꯌꯨ ꯗꯦꯜꯂꯤꯗ ꯅꯧꯅ ꯁꯥꯕ MPꯁꯤꯡꯒꯤ ꯇꯥꯏꯞ 7 ꯃꯜꯇꯤ ꯁ꯭ꯇꯣꯔꯤ ꯐ꯭ꯂꯦꯠ 184 ꯁꯪꯒꯥꯔꯒꯅꯤ꯫ ꯁꯦꯀ꯭ꯌꯨꯔꯤꯇꯤ ꯐꯣꯔꯁꯅ ꯃꯤꯌꯥꯝꯗꯒꯤ ꯅꯝꯗꯨꯅ ꯁꯦꯜ ꯈꯥꯏꯕ ꯑꯃꯁꯨꯡ ꯀ꯭ꯔꯤꯃꯤꯅꯦꯜ ꯑꯦꯛꯇꯤꯚꯤꯇꯤꯁꯤꯡꯗ ꯆꯦꯟꯅꯕ ꯂꯥꯜꯍꯧꯕ ꯃꯉꯥ ꯐꯥꯔꯦ꯫ ꯃꯅꯤꯄꯨꯔ ꯄꯨꯂꯤꯁ ꯀꯟꯇ꯭ꯔꯣꯜ ꯔꯨꯝꯅ ꯊꯥꯗꯣꯔꯛꯄ ꯆꯦꯔꯣꯜ ꯑꯃꯗ ꯍꯥꯏ, ꯆꯤꯡꯅꯕ ꯃꯐꯝ ꯀꯌꯥꯗ ꯑꯦꯔꯤꯌꯥ ꯗꯣꯃꯤꯅꯦꯁꯟ ꯑꯃꯁꯨꯡ ꯊꯤꯕ ꯍꯨꯝꯕꯒꯤ ꯊꯕꯛꯁꯨ ꯃꯈꯥ ꯇꯥꯅ ꯑꯗꯨꯃꯛ ꯆꯠꯊꯔꯤ꯫ ꯑꯀꯛꯅꯕ ꯑꯔꯣꯟꯕ ꯄꯥꯎꯁꯤꯡꯗ ꯌꯨꯝꯐꯝ ꯑꯣꯏꯗꯨꯅ ꯊꯤꯕ ꯍꯨꯝꯕꯒꯤ ꯊꯕꯛ ꯆꯠꯊꯕꯗ ꯇꯣꯉꯥꯟ ꯇꯣꯉꯥꯟꯕ ꯂꯥꯜꯍꯧꯂꯨꯞꯁꯤꯡꯒꯤ ꯃꯤꯑꯣꯏ ꯃꯉꯥ ꯐꯥꯒꯠꯂꯦ꯫ ꯕꯤꯁꯅꯨꯄꯨꯔ ꯖꯤꯂꯥꯒꯤ ꯇꯧꯕꯨꯜ ꯃꯌꯥꯏ ꯂꯩꯀꯥꯏꯗꯒꯤ UNLF-Vꯒꯤ ꯃꯤꯑꯣꯏ ꯑꯃ ꯁꯦꯀ꯭ꯌꯨꯔꯤꯇꯤ ꯐꯣꯔꯁꯅ ꯐꯥꯔꯦ꯫ ꯃꯉꯣꯟꯗꯒꯤ 303 ꯔꯥꯏꯐꯜꯒꯤ ꯃꯦꯒꯥꯖꯤꯟ ꯑꯃ, ꯇꯣꯉꯥꯟ ꯇꯣꯉꯥꯟꯕ ꯔꯥꯏꯐꯜꯁꯤꯡꯒꯤ ꯃꯦꯒꯥꯖꯤꯟ ꯃꯉꯥ, ꯍꯦꯟ ꯒ꯭ꯔꯦꯅꯦꯗ ꯑꯃ, ꯅꯣꯡꯃꯩ ꯃꯔꯨ 501, 303 ꯑꯦꯃꯨꯅꯤꯁꯟ ꯆꯥꯔꯖꯔ ꯑꯅꯤ, ꯑꯃꯨꯕ ꯃꯆꯨꯒꯤ ꯒꯟ ꯀꯦꯁ ꯑꯃ ꯑꯃꯁꯨꯡ ꯃꯣꯕꯥꯏꯜ ꯐꯣꯟ ꯑꯃ ꯐꯪꯂꯦ꯫ ꯑꯃꯔꯣꯝꯗ, ꯏꯝꯐꯥꯜ ꯋꯦꯁ ꯖꯤꯂꯥꯒꯤ ꯇꯥꯎꯊꯣꯡ ꯈꯨꯅꯧꯗ ꯂꯩꯕ ꯃꯁꯥꯒꯤ ꯌꯨꯝꯗꯒꯤ KCP ꯏꯕꯨꯡꯉꯣ ꯉꯥꯉꯣꯝ ꯒ꯭ꯔꯨꯞꯀꯤ ꯃꯤꯑꯣꯏ ꯑꯃ ꯉꯔꯥꯡ ꯁꯦꯀ꯭ꯌꯨꯔꯤꯇꯤ ꯐꯣꯔꯁꯅ ꯐꯥꯔꯦ꯫ KCP city ꯃꯩꯇꯩꯒꯤ ꯃꯤꯑꯣꯏ ꯑꯃꯁꯨ ꯁꯒꯣꯜꯕꯟ ꯇꯦꯔꯥ ꯃꯣꯏꯔꯥꯡ ꯍꯅꯨꯕ ꯂꯩꯔꯛꯇ ꯂꯩꯕ ꯃꯁꯥꯒꯤ ꯌꯨꯝꯗꯒꯤ ꯉꯔꯥꯡ ꯁꯦꯀ꯭ꯌꯨꯔꯤꯇꯤ ꯐꯣꯔꯁꯅ ꯐꯥꯔꯦ꯫ ꯏꯝꯐꯥꯜ ꯏꯁ ꯖꯤꯂꯥꯒꯤ ꯈꯥꯕꯤꯁꯣꯏ ꯏꯁꯤꯔꯧ ꯑꯦꯔꯤꯌꯥꯗꯒꯤ ꯉꯔꯥꯡ KCP PWGꯒꯤ ꯃꯤꯑꯣꯏ ꯑꯃ ꯁꯦꯀ꯭ꯌꯨꯔꯤꯇꯤ ꯐꯣꯔꯁꯅ ꯐꯥꯔꯦ꯫ ꯏꯝꯐꯥꯜ ꯋꯦꯁ ꯖꯤꯂꯥꯒꯤ ꯍꯩꯕꯣꯡꯄꯣꯛꯄꯤ ꯑꯦꯔꯤꯌꯥꯗꯒꯤ KCP city ꯃꯩꯇꯩꯒꯤ ꯑꯇꯣꯞꯄ ꯃꯤꯑꯣꯏ ꯑꯃꯁꯨ ꯁꯦꯀ꯭ꯌꯨꯔꯤꯇꯤ ꯐꯣꯔꯁꯅ ꯐꯥꯔꯦ꯫ ꯃꯔꯛ ꯑꯁꯤꯗ ꯔꯥꯖ꯭ꯌ ꯄꯨꯂꯤꯁꯅ ꯃꯣꯇꯣꯔ ꯚꯦꯍꯤꯀꯜꯁ ꯑꯦꯛꯠꯀꯤ ꯃꯥꯌꯣꯛꯇ ꯅꯤꯌꯝ ꯂꯥꯟꯅ ꯒꯥꯔꯤ ꯊꯧꯕꯁꯤꯡꯗꯒꯤ ꯉꯔꯥꯡ ꯆꯂꯥꯟ ꯀꯛꯇꯨꯅ ꯂꯨꯄꯥ 37,500 ꯈꯣꯝꯒꯠꯂꯦ ꯍꯥꯏꯔꯤ꯫ ꯏꯝꯐꯥꯜ ꯏꯁ ꯖꯤꯂꯥꯒꯤ ꯀꯃꯥꯟꯗꯣ OC inspector ꯅꯤꯡꯊꯧꯖꯝ ꯗꯦꯕꯗꯥꯁ ꯊꯕꯛꯇꯒꯤ ꯁꯁꯄꯦꯟ ꯇꯧꯈ꯭ꯔꯦ꯫ ꯔꯥꯖ꯭ꯌ ꯄꯨꯂꯤꯁꯀꯤ DGP Rajiv ꯁꯤꯡꯅ ꯊꯣꯛꯄ ꯍꯨꯀꯨꯝ ꯑꯃꯗ ꯍꯥꯏ, ꯃꯍꯥꯛꯀꯤ ꯃꯊꯧꯒꯤ ꯋꯥꯡꯃꯗ ꯂꯥꯟꯅ ꯊꯕꯛ ꯇꯧꯕꯒꯤꯗꯃꯛ ꯑꯁꯥꯝ ꯄꯨꯂꯤꯁ ꯃꯦꯅꯨꯋꯦꯜ ꯄꯥꯔꯠ 3ꯒꯤ ꯔꯨꯜ 66ꯀꯤ ꯃꯈꯥꯗ ꯃꯍꯥꯛꯄꯨ ꯈꯨꯗꯛꯇꯒꯤ ꯁꯁꯄꯦꯟ ꯇꯧꯔꯦ꯫ ꯁꯁꯄꯦꯟꯗ ꯂꯩꯔꯤꯉꯩ ꯃꯅꯨꯡꯗ ꯏꯟꯁꯄꯦꯛꯇꯔ ꯑꯁꯤ ꯏꯝꯐꯥꯜ ꯏꯁꯀꯤ SPꯒꯤ ꯑꯣꯐꯤꯁꯇ ꯂꯩꯒꯗꯕꯅꯤ ꯑꯃꯁꯨꯡ ꯃꯔꯤ ꯂꯩꯅꯕ ꯑꯣꯊꯣꯔꯤꯇꯤꯒꯤ ꯑꯌꯥꯕ ꯌꯥꯎꯗꯅ ꯍꯦꯗꯀ꯭ꯋꯥꯔꯇꯔꯁ ꯊꯥꯗꯣꯛꯇꯨꯅ ꯆꯠꯄ ꯌꯥꯔꯣꯏ ꯍꯥꯏꯔꯤ꯫ ꯔꯥꯖ꯭ꯌꯒꯤ ꯍꯦꯜꯊ ꯁꯔꯚꯤꯁꯦꯁ ꯗꯥꯏꯔꯦꯛꯇꯣꯔꯦꯠꯅ ꯍꯥꯏꯔꯤ, PMJAY ꯁ꯭ꯀꯤꯝꯒꯤ ꯀꯥꯔꯗ ꯄꯥꯏꯔꯤꯕ ꯃꯤꯑꯣꯏꯁꯤꯡꯗ ꯃꯈꯥ ꯇꯥꯅ ꯁ꯭ꯀꯤꯝ ꯑꯁꯤꯒꯤ ꯀꯥꯟꯅꯕ ꯐꯪꯍꯟꯅꯕ ꯂꯦꯞꯇꯅ ꯍꯣꯠꯅꯔꯤ꯫ ꯗꯥꯏꯔꯦꯛꯇꯣꯔꯦꯠ ꯑꯁꯤꯒꯤ CMHT ꯑꯃꯁꯨꯡ PMJAYꯒꯤ ꯄꯣꯂꯤꯁꯤ ꯃꯦꯅꯦꯖꯔ ꯗꯣꯛꯇꯔ ꯏꯔꯦꯡꯕꯝ ꯕꯤꯖꯦꯇꯥ ꯗꯦꯕꯤꯒ ꯑꯥꯀꯥꯁꯕꯥꯅꯤ ꯏꯝꯐꯥꯜꯒ ꯋꯥꯔꯤ ꯁꯥꯟꯅꯕꯗ ꯃꯍꯥꯛꯅ ꯍꯥꯏ, PMJAY scheme ꯑꯁꯤꯒꯤ ꯃꯇꯥꯡꯗ ꯃꯤꯌꯥꯝꯅ ꯄꯥꯛ ꯁꯟꯅ ꯈꯪꯅꯔꯛꯄꯗꯒꯤ ꯁ꯭ꯀꯤꯝ ꯑꯁꯤꯒꯤ ꯕꯦꯅꯤꯐꯤꯁꯔꯤ ꯃꯁꯤꯡ ꯌꯥꯝꯅ ꯌꯥꯝꯂꯦ꯫ ꯃꯅꯤꯄꯨꯔꯗ ꯃꯤꯑꯣꯏ ꯂꯥꯈ 7ꯀꯤ ꯃꯌꯥꯗ ꯁ꯭ꯀꯤꯝ ꯑꯁꯤꯒꯤ ꯀꯥꯔꯗ ꯄꯥꯏꯔꯦ꯫ ꯁ꯭ꯀꯤꯝ ꯑꯁꯤꯒꯤ ꯃꯈꯥꯗ ꯂꯥꯌꯦꯡꯕꯗ ꯆꯍꯤꯗ ꯂꯨꯄꯥ ꯀꯣꯇꯤ 1ꯔꯣꯝꯒꯤ ꯆꯥꯡꯗ ꯆꯥꯗꯤꯡ ꯇꯧꯔꯤ꯫ ꯁ꯭ꯀꯤꯝ ꯑꯁꯤꯗ ꯆꯪꯂꯤꯕ ꯁꯦꯟꯐꯝꯒꯤ ꯆꯥꯗ 90ꯅ ꯀꯦꯟꯗ꯭ꯔꯅ ꯄꯨꯊꯣꯛꯂꯒ ꯆꯥꯗ 10ꯅ ꯔꯥꯖ꯭ꯌ ꯁꯔꯀꯥꯔꯅ ꯄꯨꯊꯣꯛꯄꯅꯤ, ꯃꯍꯥꯛꯅ ꯍꯥꯏ꯫ ꯍꯧꯖꯤꯛ ꯃꯅꯤꯄꯨꯔꯗ ꯃꯤꯑꯣꯏ ꯂꯥꯈ 7ꯀꯤ ꯃꯌꯥ PMJAY card ꯄꯥꯏꯔꯦ꯫ ꯍꯧꯖꯤꯛ ꯍꯧꯖꯤꯛꯀꯤ ꯑꯣꯏꯅ ꯃꯅꯤꯄꯨꯔꯒꯤ ꯑꯣꯏꯅ ꯆꯍꯤ ꯑꯃꯗ ꯀꯔꯣꯔ 100ꯒꯤ ꯃꯌꯥ ꯍꯥꯏꯇꯥꯔꯦ ꯁ꯭ꯀꯤꯝ ꯑꯁꯤꯒꯤ ꯃꯈꯥꯗ ꯂꯥꯌꯦꯡꯕꯗ ꯆꯠꯂꯤ꯫ ꯑꯗꯨꯕꯨ ꯁ꯭ꯀꯤꯝ ꯑꯁꯤꯗꯤ ꯁꯦꯟꯇꯔꯒ ꯁ꯭ꯇꯦꯠꯀ 90:10 ꯔꯦꯁꯤꯌꯣꯗ ꯈꯥꯏꯅꯔꯒ ꯄꯨꯊꯣꯛꯄ ꯁ꯭ꯀꯤꯝꯅꯤ꯫ ꯁꯦꯟꯇꯔꯅ ꯊꯥꯗꯔꯛꯄ ꯁꯦꯟꯐꯝꯗꯤ ꯆꯍꯤ ꯑꯃꯗ ꯀꯔꯣꯔ 29ꯀꯤ ꯃꯌꯥ ꯐꯤꯛꯁ ꯑꯣꯏꯅ ꯂꯩꯖꯩ꯫ ꯑꯗꯨꯅ ꯂꯥꯌꯦꯡꯕꯗ ꯆꯠꯂꯤꯕ ꯁꯦꯟꯐꯝ ꯑꯁꯤꯒꯤ ꯆꯥꯡ ꯌꯥꯝ ꯋꯥꯡꯈꯠꯈꯤꯗꯨꯅ ꯏꯁꯨ ꯑꯁꯦ ꯊꯣꯛꯂꯛꯄꯅꯤ꯫ ꯑꯗꯨꯕꯨ ꯍꯥꯏꯖꯅꯤꯡꯕꯗꯤ ꯗꯤꯄꯥꯔꯠꯃꯦꯟꯒꯤ ꯃꯥꯏꯀꯩꯗꯒꯤꯗꯤ ꯀꯟꯅ ꯍꯣꯠꯅꯔꯤ꯫ ꯃꯅꯤꯄꯨꯔ ꯁꯔꯀꯥꯔꯗ ꯕꯖꯦꯠ ꯈꯔ ꯍꯦꯟꯅ ꯄꯤꯕꯤꯅꯕꯁꯨ ꯍꯥꯏꯖꯔꯤ꯫ ꯁꯔꯀꯥꯔꯒꯤ ꯃꯥꯏꯀꯩꯗꯒꯤꯁꯨ PMJAY scheme ꯑꯁꯤ ꯃꯈꯥ ꯑꯗꯨꯝ ꯆꯠꯊꯅꯕ ꯌꯥꯊꯪ ꯂꯩꯔꯤ꯫ ꯑꯗꯨꯅ PMJAY card ꯄꯥꯏꯔꯤꯕ ꯄ꯭ꯔꯖꯥ ꯃꯤꯌꯥꯝꯅ ꯅꯨꯡꯅꯥꯡꯕ ꯄꯣꯛꯄꯤꯗꯅꯕ ꯍꯥꯏꯖꯔꯤ꯫ Manipur Institute of Open Schooling ꯀꯛꯋꯥꯅ national skill development corporation ꯑꯃꯁꯨꯡ ꯁ꯭ꯀꯤꯜ ꯏꯟꯗꯤꯌꯥꯒꯤ ꯃꯈꯥꯗ ꯇꯣꯉꯥꯟ ꯇꯣꯉꯥꯟꯕ ꯚꯣꯀꯦꯁꯅꯦꯜ ꯇ꯭ꯔꯦꯅꯤꯡ ꯀꯌꯥ ꯄꯤꯔꯤ꯫ ꯏꯟꯁꯇꯤꯇ꯭ꯌꯨꯠ ꯑꯁꯤꯅ ꯊꯥꯗꯣꯔꯛꯄ ꯆꯦꯔꯣꯜ ꯑꯃꯗ ꯍꯥꯏ, ꯏꯟꯁꯇꯤꯇ꯭ꯌꯨꯠ ꯑꯁꯤꯅ ꯅꯦꯁꯅꯦꯜ ꯑꯦꯖꯨꯀꯦꯁꯟ ꯄꯣꯂꯤꯁꯤ 2020 ꯔꯥꯖ꯭ꯌ ꯑꯁꯤꯗ ꯅꯤꯡꯊꯤꯅ ꯆꯠꯅꯍꯟꯕꯗ ꯃꯇꯦꯡ ꯄꯥꯡꯕ ꯑꯣꯏꯅ ꯇꯣꯉꯥꯟ ꯇꯣꯉꯥꯟꯕ ꯚꯣꯀꯦꯁꯅꯦꯜ ꯇ꯭ꯔꯦꯅꯤꯡ ꯀꯌꯥꯁꯨ ꯄꯤꯅꯅꯕ ꯊꯧꯔꯥꯡ ꯇꯧꯔꯤ꯫ ꯑꯣꯄꯔꯦꯁꯟ ꯁꯤꯟꯗꯨꯔ ꯃꯥꯏ ꯄꯥꯛꯅ ꯄꯥꯡꯊꯣꯛꯈꯤꯕ ꯑꯃꯁꯨꯡ ꯂꯥꯛꯂꯤꯕ 79ꯁꯨꯕ ꯅꯤꯡꯇꯝ ꯅꯨꯃꯤꯠ ꯄꯥꯂꯟꯒ ꯃꯔꯤ ꯂꯩꯅꯅ ꯑꯁꯥꯝ ꯔꯥꯏꯐꯜꯁꯀꯤ ꯕꯦꯟ ꯗꯤꯁꯄ꯭ꯂꯦ ꯑꯃ ꯍꯌꯦꯡꯗꯒꯤ ꯍꯧꯔꯒ ꯅꯨꯃꯤꯠ 3ꯅꯤ ꯆꯨꯞꯅ ꯏꯝꯐꯥꯜꯒꯤ ꯀꯪꯂꯥꯒꯤ ꯅꯣꯡꯆꯨꯞ ꯊꯪꯕ ꯒꯦꯠꯇ ꯄꯥꯡꯊꯣꯛꯀꯅꯤ ꯍꯥꯏꯔꯤ꯫ ꯊꯧꯔꯝ ꯑꯁꯤ ꯅꯨꯃꯤꯠ ꯈꯨꯗꯤꯡꯒꯤ ꯅꯨꯃꯤꯗꯥꯡꯋꯥꯏꯔꯝ ꯄꯨꯡ 6:30ꯗꯒꯤ ꯄꯨꯡ 7 ꯐꯥꯎꯕ ꯄꯥꯡꯊꯣꯛꯀꯅꯤ꯫ ꯕꯥꯕꯤꯅꯥ ꯒ꯭ꯔꯨꯞ ꯑꯣꯐ ꯀꯝꯄꯅꯤꯁꯀꯤ ꯆꯦꯌꯔꯃꯦꯟ ꯑꯃꯁꯨꯡ ꯃꯦꯅꯦꯖꯤꯡ ꯗꯤꯔꯦꯛꯇꯔ ꯗꯣꯛꯇꯔ ꯊꯥꯡꯖꯝ ꯗꯕꯂꯤꯗ ꯆꯦꯟꯅꯥꯏꯗ ꯂꯩꯕ ꯃꯥꯏꯂꯥꯏ ꯇꯤꯔꯨꯚꯜꯂꯨꯚꯔ ꯇꯥꯃꯤꯜ ꯁꯪꯒꯝ ꯑꯃꯁꯨꯡ Indian Institute of Information Technology ꯃꯅꯤꯄꯨꯔꯅ life time achievement award 2025 ꯄꯤꯗꯨꯅ ꯏꯀꯥꯏ ꯈꯨꯝꯅꯈ꯭ꯔꯦ꯫ ꯑꯦꯋꯥꯔꯗ ꯑꯁꯤ ꯃꯍꯥꯛꯅ ꯈꯨꯟꯅꯥꯏ ꯑꯁꯤꯕꯨ ꯆꯥꯎꯈꯠꯍꯟꯅꯕ ꯍꯣꯠꯅꯕꯗ ꯂꯝ ꯀꯌꯥꯗ ꯀꯠꯊꯣꯛꯄꯒ ꯂꯣꯏꯅꯅ ꯊꯧꯗꯥꯡ ꯂꯧꯔꯤꯕ ꯑꯗꯨꯕꯨ ꯁꯛ ꯈꯪꯗꯨꯅ ꯄꯤꯕꯅꯤ ꯍꯥꯏꯔꯤ꯫ ꯄꯨꯟꯅ ꯍꯤꯡꯃꯤꯟꯅꯕ ꯃꯔꯨꯞ ꯋꯥꯏꯇꯣꯟꯅ ꯂꯦꯞꯇꯅ ꯄꯥꯡꯊꯣꯔꯛꯈꯤꯕ ꯎ ꯆꯥꯔꯥꯁꯤꯡ ꯊꯥꯕꯒꯤ ꯊꯧꯔꯝ ꯑꯗꯨꯒꯤ ꯃꯈꯥ ꯆꯠꯊꯔꯛꯄ ꯑꯣꯏꯅ ꯉꯔꯥꯡꯁꯨ ꯂꯝꯕꯤꯒꯤ ꯅꯥꯛꯌꯦꯠꯇ ꯊꯥꯔꯤꯕ ꯎ ꯆꯥꯔꯥꯁꯤꯡ ꯅꯤꯡꯊꯤꯅ ꯍꯧꯕ ꯉꯝꯅꯅꯕ ꯁꯦꯝꯖꯤꯟꯕ ꯑꯃꯁꯨꯡ ꯁꯤꯈ꯭ꯔꯕ ꯎ ꯆꯥꯔꯥꯁꯤꯡꯒꯤ ꯃꯍꯨꯠꯇ ꯅꯧꯅ ꯑꯃꯨꯛ ꯊꯥꯖꯤꯟꯕꯒꯤ ꯊꯧꯔꯝꯁꯤꯡ ꯄꯥꯡꯊꯣꯛꯈ꯭ꯔꯦ꯫ ꯈꯣꯡꯊꯥꯡ ꯑꯁꯤ ꯃꯍꯧꯁꯥꯒꯤ ꯐꯤꯕꯝ ꯌꯣꯛꯈꯠꯄꯗ ꯃꯇꯦꯡ ꯄꯥꯡꯕ ꯑꯣꯏꯅ ꯄꯥꯡꯊꯣꯛꯄꯅꯤ ꯍꯥꯏꯔꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯅ꯭ꯌꯨ ꯗꯦꯜꯂꯤꯒꯤ ꯕꯥꯕꯥ ꯈꯔꯛ ꯁꯤꯡ ꯃꯥꯔꯒꯇ ꯅꯧꯅ ꯁꯥꯕ MPꯁꯤꯡꯒꯤ ꯇꯥꯏꯞ 7 ꯃꯜꯇꯤ ꯁ꯭ꯇꯣꯔꯤ ꯐ꯭ꯂꯦꯠ 184 ꯁꯪꯒꯥꯔꯒꯅꯤ꯫ ꯊꯧꯔꯝ ꯑꯗꯨꯒꯤ ꯁꯔꯨꯛ ꯑꯃ ꯑꯣꯏꯅ ꯄ꯭ꯔꯙꯥꯟ ꯃꯟꯇ꯭ꯔꯤꯅ ꯁꯤꯟꯗꯨꯔ ꯄꯥꯝꯕꯤꯒꯤ ꯆꯥꯔꯥ ꯊꯥꯒꯅꯤ ꯑꯃꯗꯤ ꯃꯐꯝ ꯑꯗꯨꯗ ꯇꯤꯜꯂꯤꯕ ꯃꯤꯌꯥꯝꯗ ꯋꯥ ꯉꯥꯡꯒꯅꯤ꯫ ꯄ꯭ꯔꯙꯥꯟ ꯃꯟꯇ꯭ꯔꯤ ꯑꯣꯐꯤꯁꯀꯤ ꯄꯥꯎꯅ ꯍꯥꯏ, ꯉꯁꯤ ꯁꯪꯒꯥꯒꯗꯧꯔꯤꯕ ꯑꯅꯧꯕ ꯐ꯭ꯂꯦꯠꯁꯤꯡ ꯑꯁꯤ ꯁ꯭ꯀ꯭ꯋꯥꯔ ꯐꯤꯠ 5000 ꯔꯣꯝ ꯆꯥꯎꯕ ꯃꯐꯝ ꯑꯃꯗ ꯁꯦꯝꯒꯠꯄꯅꯤ꯫ ꯃꯁꯤꯗ ꯑꯣꯐꯤꯁꯤꯌꯦꯜꯁꯤꯡꯒꯤ ꯑꯣꯏꯕ ꯊꯕꯛ ꯊꯧꯔꯝꯁꯤꯡ ꯄꯥꯡꯊꯣꯛꯄꯗ ꯍꯦꯟꯅ ꯈꯨꯗꯣꯡꯆꯥꯍꯜꯂꯒꯅꯤ꯫ ꯍꯥꯏꯔꯤꯕ ꯕꯤꯜꯗꯤꯡ ꯑꯁꯤ ꯌꯨꯍꯥꯔ ꯍꯥꯔꯛꯄ ꯃꯇꯝꯗ ꯑꯇꯦꯛ ꯑꯀꯥꯏ ꯊꯣꯛꯇꯅꯕ ꯃꯇꯝꯒ ꯆꯨꯅꯅ ꯁꯥꯕꯅꯤ꯫ ꯃꯐꯝ ꯑꯁꯤꯗ ꯂꯩꯔꯤꯕ ꯃꯤꯄꯨꯝ ꯈꯨꯗꯤꯡꯃꯛ ꯑꯁꯣꯏ ꯑꯉꯥꯝ ꯊꯣꯛꯇꯅꯕ ꯑꯀꯟꯕ ꯉꯥꯛꯁꯦꯜꯒꯤ ꯊꯕꯛꯁꯤꯡ ꯂꯧꯈꯠꯀꯅꯤ ꯍꯥꯏꯔꯤ꯫ ꯂꯣꯛ ꯁꯚꯥ ꯁꯗꯁ꯭ꯌꯁꯤꯡꯒꯤ ꯂꯩꯐꯝ ꯀꯣꯟꯅꯗꯕꯒꯤ ꯈꯨꯗꯣꯡꯆꯥꯗꯕ ꯃꯥꯌꯣꯛꯅꯔꯤꯕ ꯑꯗꯨꯒꯤ ꯌꯦꯡꯂꯒ ꯄ꯭ꯔꯣꯖꯦꯛ ꯑꯁꯤ ꯄꯥꯏꯈꯠꯄꯅꯤ꯫ ꯕꯤꯍꯥꯔꯒꯤ ꯎꯄ ꯃꯨꯈ꯭ꯌ ꯃꯟꯇ꯭ꯔꯤ ꯕꯤꯖꯌ ꯀꯨꯃꯥꯔ ꯁꯤꯟꯍꯥꯅ ꯏꯂꯦꯛꯇꯔꯁ ꯐꯣꯇꯣ ꯑꯥꯏꯗꯦꯟꯇꯤꯇꯤ ꯏꯄꯤꯛ ꯀꯥꯔꯗ ꯑꯅꯤ ꯄꯥꯏꯔꯝꯕꯒꯤꯗꯃꯛ ꯏꯂꯦꯛꯁꯟ ꯀꯃꯤꯁꯟ ꯑꯣꯐ ꯏꯟꯗꯤꯌꯥꯅ ꯁꯦꯅꯤꯌꯔ BJP ꯂꯨꯆꯤꯡꯕ ꯑꯁꯤꯗ ꯅꯣꯇꯤꯁ ꯄꯤꯈ꯭ꯔꯦ꯫ ꯕꯤꯍꯥꯔꯒꯤ ꯕꯥꯟꯀꯤꯄꯨꯔ ꯑꯃꯁꯨꯡ ꯂꯈꯤꯁꯔꯥꯏ ꯕꯤꯙꯥꯟ ꯁꯚꯥ ꯀꯦꯟꯗ꯭ꯔ ꯑꯅꯤꯒꯤ ꯏꯂꯦꯛꯇꯣꯔꯦꯜ ꯔꯣꯜꯁꯤꯡꯗ ꯃꯍꯥꯛꯀꯤ ꯃꯃꯤꯡ ꯇꯣꯉꯥꯟ ꯇꯣꯉꯥꯟꯅ ꯌꯥꯎꯔꯤꯕ ꯑꯗꯨꯒꯤ ꯃꯔꯝ ꯊꯥ ꯑꯁꯤꯒꯤ 14ꯒꯤ ꯅꯨꯡꯊꯤꯜ ꯄꯨꯡ 5 ꯐꯥꯎꯕꯒꯤ ꯃꯅꯨꯡꯗ ꯈꯪꯍꯜꯂꯛꯅꯕ ꯕꯥꯟꯀꯤꯄꯨꯔ ꯕꯤꯙꯥꯟ ꯁꯚꯥ ꯀꯦꯟꯗ꯭ꯔꯒꯤ ꯏꯂꯦꯛꯇꯣꯔꯦꯜ ꯔꯦꯖꯤꯁꯇ꯭ꯔꯦꯁꯟ ꯑꯣꯐꯤꯁꯥꯔꯅ ꯈꯪꯍꯟꯈ꯭ꯔꯦ꯫ ꯑꯃꯔꯣꯝꯗ BJPꯒꯤ ꯂꯨꯆꯤꯡꯕ ꯑꯁꯤꯅ ꯍꯥꯏ, ꯍꯤꯔꯝ ꯑꯁꯤꯒꯤ ꯃꯇꯥꯡꯗ ꯕꯥꯟꯀꯤꯄꯨꯔ ꯕꯤꯙꯥꯟ ꯁꯚꯥ ꯀꯦꯟꯗ꯭ꯔꯒꯤ ꯏꯂꯦꯛꯇꯣꯔꯦꯜ ꯔꯣꯜꯗ ꯌꯥꯎꯔꯤꯕ ꯃꯍꯥꯛꯀꯤ ꯃꯃꯤꯡ ꯑꯗꯨ ꯂꯧꯊꯣꯛꯄꯤꯅꯅꯕ ꯍꯥꯟꯅꯅ ꯆꯦꯔꯣꯜ ꯑꯃ ꯄꯤꯁꯤꯟꯈ꯭ꯔꯦ꯫ ꯉꯁꯤ ꯐꯣꯡꯕ ꯄꯥꯎꯆꯦꯁꯤꯡꯒꯤ ꯃꯔꯨꯑꯣꯏꯕ ꯄꯥꯎꯁꯤꯡꯒꯤꯗꯃꯛ ꯍꯧꯖꯤꯛ ꯅꯣꯡꯃꯩꯀꯥꯞꯄꯝ ꯕꯦꯗꯃꯅꯤ ꯂꯩꯔꯦ꯫ ꯕꯦꯗꯃꯅꯤ꯫ ꯊꯥꯒꯠꯆꯔꯤ ꯀꯤꯔꯟ꯫ ꯄꯣꯛꯅꯐꯝ ꯄꯥꯎꯆꯦꯗ ꯏꯜꯂꯤꯒꯦꯜ ꯃꯥꯏꯒ꯭ꯔꯦꯟꯠꯁꯤꯡ ꯍꯜꯍꯟꯈꯤꯕ ꯑꯃꯁꯨꯡ ꯃꯤꯇꯩꯕꯨ ST list ꯍꯟꯖꯤꯟꯍꯟꯅꯕ ꯃꯥꯁ ꯀꯦꯝꯄꯦꯟ ꯍꯧꯈ꯭ꯔꯦ ꯍꯥꯏꯕ ꯄꯥꯎꯅ ꯑꯍꯥꯟꯕ ꯍꯦꯗꯂꯥꯏꯟ ꯇꯧꯔꯤ꯫ ꯄꯥꯎ ꯑꯁꯤ ꯄꯤꯄꯜ ꯀ꯭ꯔꯣꯅꯤꯀꯜꯗꯁꯨ ꯑꯍꯥꯟꯕ ꯍꯦꯗꯂꯥꯏꯟ ꯇꯧꯗꯨꯅ ꯐꯣꯡꯂꯤ꯫ ꯁꯉꯥꯏ ꯑꯦꯛꯁꯄ꯭ꯔꯦꯁ ꯑꯦꯗꯤꯁꯟꯒꯤ ꯄꯥꯎꯆꯦ ꯑꯅꯤꯃꯛꯇ ꯃ꯭ꯌꯥꯟꯃꯥꯔꯒꯤ ꯗ꯭ꯔꯒ ꯂꯂꯣꯟꯕꯒꯤ ꯊꯕꯛꯁꯤꯡꯗ ꯈꯨꯠꯂꯥꯏ ꯄꯥꯏꯔꯤꯕꯁꯤꯡꯅ ꯃꯇꯦꯡ ꯄꯥꯡꯂꯤ, ꯏꯟꯗꯤꯌꯥ ꯌꯧꯔꯛꯄ ꯃꯦꯊꯥꯝꯐꯦꯇꯥꯃꯤꯟꯒꯤ ꯆꯥꯡ ꯆꯥꯗ 90 ꯃ꯭ꯌꯥꯟꯃꯥꯔꯒꯤꯅꯤ ꯍꯥꯏꯕ ꯄꯥꯎꯅ ꯑꯍꯥꯟꯕ ꯍꯦꯗꯂꯥꯏꯟ ꯇꯧꯔꯤ꯫ ꯁꯅꯥ ꯂꯩꯕꯥꯛ ꯄꯥꯎꯆꯦꯗ ꯃꯅꯤꯄꯨꯔꯤ ꯁꯥꯍꯤꯇ꯭ꯌ ꯄꯔꯤꯁꯠꯀꯤ ꯎꯄꯥꯙꯤ ꯁꯦꯜꯒꯤ ꯃꯅꯥ ꯂꯥꯟꯊꯣꯛꯈ꯭ꯔꯦ, ꯏꯟꯇꯤꯂꯦꯛꯆꯨꯋꯦꯜꯁꯤꯡꯅ ꯁꯦꯟꯃꯤꯠꯂꯣꯟꯒꯤ ꯐꯒꯠꯍꯟꯅꯕ ꯋꯥꯈꯜ ꯈꯟꯕ ꯃꯇꯝ ꯑꯣꯏꯔꯦ ꯍꯥꯏꯅ ꯑꯅꯤꯁꯨꯕ ꯍꯦꯗꯂꯥꯏꯟ ꯇꯧꯔꯤ꯫ ꯄꯥꯎ ꯑꯁꯤ ꯁꯉꯥꯏ ꯑꯦꯛꯁꯄ꯭ꯔꯦꯁ ꯑꯦꯗꯤꯁꯟꯒꯤ ꯑꯅꯤꯃꯛ ꯄꯣꯛꯅꯐꯝ ꯄꯤꯄꯜꯁ ꯀ꯭ꯔꯣꯅꯤꯀꯜꯗꯁꯨ ꯐꯣꯡꯕ ꯊꯦꯡꯅꯔꯤ꯫ ꯍꯨꯌꯦꯟ ꯂꯥꯟꯄꯥꯎꯗ ꯃꯦ 3ꯗꯒꯤ ꯊꯣꯔꯛꯂꯤꯕ ꯏꯔꯥꯡ ꯑꯁꯤꯅ ꯃꯔꯝ ꯑꯣꯏꯗꯨꯅ ꯃꯅꯤꯄꯨꯔꯒꯤ ꯁꯦꯟꯃꯤꯠꯂꯣꯟꯒꯤ ꯆꯍꯤ 10ꯔꯣꯝꯒꯤ ꯃꯅꯤꯡ ꯍꯜꯂꯒ ꯆꯠꯈ꯭ꯔꯦ ꯍꯥꯏꯅ ꯁꯣꯏꯜ ꯀꯟꯖꯥꯔꯚꯦꯁꯟꯒꯤ ꯗꯥꯏꯔꯦꯛꯇꯔ ꯀꯦ ꯗꯦꯕꯗꯠꯇꯅ ꯐꯣꯡꯗꯣꯛꯈꯤꯕ ꯋꯥꯐꯝꯅ ꯄꯥꯎꯆꯦ ꯑꯁꯤꯒꯤ ꯑꯍꯥꯟꯕ ꯂꯃꯥꯏꯗ ꯐꯣꯡꯕ ꯊꯦꯡꯅꯔꯤ꯫ ꯅꯍꯥꯔꯣꯜꯒꯤ ꯊꯧꯗꯥꯡꯗ ꯃꯤꯄꯨꯝ ꯈꯨꯗꯤꯡꯒꯤ ꯊꯣꯡꯖꯤꯟꯗ ꯑꯆꯨꯝꯕ ꯋꯥꯌꯦꯜ ꯐꯪꯍꯟꯒꯗꯕꯅꯤ, ꯄꯥꯋꯔ ꯄꯥꯏꯔꯤꯕꯁꯤꯡꯒꯤ ꯈꯛꯀꯤ ꯀꯣꯔꯠ ꯂꯩꯕ ꯅꯠꯇꯦ ꯍꯥꯏꯅ ꯆꯤꯐ ꯖꯁꯇꯤꯁ ꯑꯣꯐ ꯏꯟꯗꯤꯌꯥꯅ ꯐꯣꯡꯗꯣꯛꯈꯤꯕ ꯋꯥꯐꯝꯅ ꯑꯍꯥꯟꯕ ꯍꯦꯗꯂꯥꯏꯟ ꯇꯧꯔꯤ꯫ ꯃꯅꯤꯄꯨꯔ ꯃꯦꯜꯗ ꯏꯟꯗꯤꯖꯤꯅꯁ ꯄꯤꯄꯜ ꯑꯣꯐ ꯃꯅꯤꯄꯨꯔꯅ ꯏꯟꯗꯤꯖꯤꯅꯁꯀꯤ ꯅꯨꯃꯤꯠ ꯄꯥꯂꯟ ꯇꯧꯈꯤꯕꯒꯤ ꯄꯥꯎ ꯑꯍꯥꯟꯕ ꯍꯦꯗꯂꯥꯏꯟ ꯇꯧꯔꯤ꯫ ꯁꯦꯅꯥꯄꯇꯤꯗ ꯐꯣꯡꯕ ꯍꯤꯜ ꯍꯣꯔꯟꯕꯤꯜ ꯑꯦꯛꯁꯄ꯭ꯔꯦꯁꯇ ꯋꯥꯔꯜꯗ ꯏꯟꯗꯤꯖꯤꯅꯁ ꯄꯤꯄꯜ ꯄꯥꯂꯟ ꯊꯧꯔꯝ ꯄꯥꯡꯊꯣꯛꯈꯤꯕꯒꯤ ꯄꯥꯎ, ꯄꯥꯎꯃꯥꯏ ꯅꯥꯒꯥ ꯋꯨꯃꯦꯟꯁ ꯌꯨꯅꯤꯌꯟꯒꯤ 38ꯔꯛ ꯁꯨꯕ ꯔꯦꯖꯤꯡ ꯗꯦ ꯄꯥꯡꯊꯣꯛꯈꯤꯕꯒꯤ ꯄꯥꯎꯅ ꯃꯔꯨꯑꯣꯏꯕ ꯄꯥꯎ ꯑꯣꯏꯅ ꯐꯣꯡꯂꯤ꯫ ꯇꯃꯦꯡꯂꯣꯡꯗ ꯐꯣꯡꯕ ꯒꯥꯟꯐꯤꯌꯨ ꯃꯦꯜꯗ ꯃꯅꯤꯄꯨꯔ ꯄꯣꯂꯨꯁꯟ ꯀꯟꯇ꯭ꯔꯣꯜ ꯕꯣꯔꯗꯀꯤ ꯑꯄꯨꯟꯕ ꯇꯤꯝ ꯑꯃꯗꯤ ꯃꯅꯤꯄꯨꯔ ꯄꯨꯂꯤꯁꯅ ꯍꯧꯈꯤꯕ ꯊꯥꯡꯖ ꯅꯨꯃꯤꯠꯇ ꯏꯝꯐꯥꯜ ꯋꯦꯁ ꯖꯤꯂꯥꯒꯤ ꯃꯐꯝ ꯑꯃꯗ ꯑꯥꯏꯟꯅ ꯌꯥꯗꯕ ꯄ꯭ꯂꯥꯁꯇꯤꯛ ꯗꯤꯁꯄꯣꯖꯦꯜ ꯒ꯭ꯂꯥꯁ ꯄꯨꯊꯣꯛꯄ ꯐꯦꯛꯇꯔꯤ ꯑꯃ ꯊꯨꯒꯥꯏꯈ꯭ꯔꯦ ꯍꯥꯏꯅ ꯑꯅꯤꯁꯨꯕ ꯍꯦꯗꯂꯥꯏꯟ ꯇꯧꯔꯤ꯫ ꯏꯟꯗꯤꯖꯤꯅꯁ ꯄꯤꯄꯜ ꯐꯣꯔꯝ ꯃꯅꯤꯄꯨꯔꯅ ꯏꯝꯐꯥꯜꯗ ꯂꯩꯕ ꯁꯤꯇꯤ ꯀꯟꯚꯦꯟꯁꯟ ꯍꯣꯜꯗ ꯏꯟꯇꯔꯅꯦꯁꯅꯦꯜ ꯋꯥꯔꯜꯗ ꯏꯟꯗꯤꯖꯤꯅꯁ ꯗꯦ ꯄꯥꯡꯊꯣꯛꯈꯤꯕꯒꯤ ꯄꯥꯎ, ꯖꯦꯂꯤꯌꯥꯡꯔꯣꯡꯒꯤ ꯃꯃꯤꯡ ꯂꯩꯔꯕ ꯁꯩꯔꯦꯡꯕ ꯑꯃꯗꯤ ꯁꯩꯁꯛꯄ ꯔꯤꯡꯈꯨꯋꯥꯂꯣꯡ ꯖꯣꯟ ꯂꯩꯈꯤꯗꯕꯒꯤ ꯄꯥꯎꯅ ꯇꯃꯦꯡꯂꯣꯡ ꯇꯥꯏꯝꯁꯇ ꯃꯔꯨꯑꯣꯏꯕ ꯄꯥꯎ ꯑꯣꯏꯅ ꯐꯣꯡꯂꯤ꯫ ꯀꯤꯔꯟ꯫ ꯊꯥꯒꯠꯆꯔꯤ ꯕꯦꯗꯃꯅꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯁꯦꯀ꯭ꯌꯨꯔꯤꯇꯤ ꯐꯣꯔꯁꯅ ꯃꯤꯌꯥꯝꯗꯒꯤ ꯅꯝꯗꯨꯅ ꯁꯦꯜ ꯈꯥꯏꯕ ꯑꯃꯁꯨꯡ ꯀ꯭ꯔꯤꯃꯤꯅꯦꯜ ꯑꯦꯛꯇꯤꯚꯤꯇꯤꯁꯤꯡꯗ ꯆꯦꯟꯅꯕ ꯂꯥꯜꯍꯧꯕ ꯃꯉꯥ ꯐꯥꯔꯦ꯫ ꯔꯥꯖ꯭ꯌꯒꯤ ꯍꯦꯜꯊ ꯁꯔꯚꯤꯁꯦꯁ ꯗꯥꯏꯔꯦꯛꯇꯣꯔꯦꯠꯅ ꯍꯥꯏꯔꯤ, PMJAY ꯁ꯭ꯀꯤꯝꯒꯤ ꯀꯥꯔꯗ ꯄꯥꯏꯔꯤꯕ ꯃꯤꯑꯣꯏꯁꯤꯡꯗ ꯃꯈꯥ ꯇꯥꯅ ꯁ꯭ꯀꯤꯝ ꯑꯁꯤꯒꯤ ꯀꯥꯟꯅꯕ ꯐꯪꯍꯟꯅꯕ ꯂꯦꯞꯇꯅ ꯍꯣꯠꯅꯔꯤ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯅ꯭ꯌꯨ ꯗꯦꯜꯂꯤꯗ ꯅꯧꯅ ꯁꯥꯕ MPꯁꯤꯡꯒꯤ ꯇꯥꯏꯞ 7 ꯃꯜꯇꯤ ꯁ꯭ꯇꯣꯔꯤ ꯐ꯭ꯂꯦꯠ 184 ꯁꯪꯒꯥꯔꯒꯅꯤ꯫ ꯄꯥꯎ ꯂꯣꯏꯖꯔꯦ꯫